ꯑꯩꯈꯣꯏ ꯍꯧꯖꯤꯛ ꯌꯧꯔꯦ꯫ ꯍꯧꯖꯤꯛ ꯑꯩꯈꯣꯏ ꯐꯣꯇꯣ ꯅꯝꯕ ꯍꯧꯗꯣꯔꯦ꯫ ꯑꯗꯨꯒꯤ ꯀꯦꯗꯅ ꯁꯤꯗ ꯃꯦꯀꯞ ꯄꯨꯊꯣꯛꯏ, ꯃꯦꯀꯞ꯫ ꯐꯖꯔꯦ, ꯐꯖꯔꯦ, ꯅꯤꯅꯥ ꯐꯖꯔꯦ, ꯇꯥꯡ, ꯇꯥꯡ꯫ ꯁꯕꯥꯁ꯫ ꯇꯤꯛꯇꯣꯛ ꯇꯧꯔꯁꯤ ꯂꯥꯛꯑꯣ꯫ ꯎꯏ ꯃꯌꯥꯝꯁꯤꯒꯤ ꯃꯔꯛꯁꯤꯗ ꯐꯣꯇꯣ ꯅꯝꯃꯤꯅꯦꯅ ꯇꯧꯔꯤꯁꯦ ꯑꯝꯇ ꯌꯦꯡꯉꯣꯅꯦ꯫ ꯍꯦ, ꯂꯥꯎꯅꯦ ꯍꯦ, ꯅꯃꯥꯏ ꯅꯃꯤꯠꯇꯣ ꯄꯣꯝꯃꯅꯤ, ꯁ꯭ꯋꯥꯏꯗ ꯅꯝꯃꯨꯁꯤ ꯂꯥꯛꯑꯣ꯫ ꯑꯩꯈꯣꯏꯒꯤꯁꯦ ꯉꯁꯤ ꯇꯤꯛꯇꯣꯛ ꯑꯃꯁꯨ ꯅꯝꯗ ꯌꯥꯗꯦꯅ ꯇꯧꯕꯅꯦ꯫ ꯍꯥꯏꯈ꯭ꯔꯦ꯫ ꯏꯃꯥ, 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 ꯏꯃꯥ꯫ ꯀꯔꯤ ꯀꯩꯅꯣꯝ ꯍꯥꯏꯔꯤꯌꯦ꯫ ꯔꯁꯤꯌꯥꯒ ꯌꯨꯀ꯭ꯔꯦꯟꯒꯤꯗꯣ꯫ ꯑꯁ, ꯑꯁ, ꯑꯩꯅꯦ, ꯁꯤꯅ ꯄꯨꯔꯥ ꯗꯥꯏꯔꯦꯛꯇꯔꯅꯦ꯫ ꯑꯩꯈꯣꯏ ꯅꯍꯥꯟꯋꯥꯏ ꯂꯩꯁꯥꯔꯤꯉꯩꯗ ꯁ꯭ꯋꯥꯏꯗꯒ ꯄꯣꯛꯆꯔꯝꯃꯗꯤ ꯏꯃꯥ꯫ ꯀꯩꯅꯣꯅꯦ, ꯃꯦꯛꯁꯤꯀꯟ ꯀꯩꯅꯣꯅꯦ, ꯔꯦꯁꯇꯨꯔꯦꯟ, ꯑꯗꯒꯤ ꯒ꯭ꯔꯤꯜ ꯕꯥꯔ ꯍꯥꯏꯒꯗ꯭ꯔꯥ? ꯀꯩꯅꯣ ꯆꯥꯛꯄꯣ, ꯏꯃꯥ, ꯆꯥꯛꯁꯤꯗꯤ ꯀꯩꯅꯣ? ꯄꯥꯆꯧꯁꯦ ꯃꯌꯨꯝꯗ ꯃꯇꯨ ꯃꯆꯥꯅ ꯁꯦꯕꯥ ꯇꯧꯗꯨꯅ ꯂꯩꯖꯒꯗꯕꯗꯣ ꯅꯨꯡꯁꯤꯟ ꯂꯩꯔꯦ꯫ Hello everyone. ꯉꯁꯤꯁꯦ ꯑꯩꯈꯣꯏ ꯅꯨꯄꯤ ꯃꯌꯥꯝ ꯑꯜꯃꯟ ꯕ꯭ꯂꯦꯖꯝ ꯌꯦꯡꯕ ꯆꯠꯁꯦꯅ ꯑꯩꯈꯣꯏ ꯊꯣꯔꯛꯏꯅꯤ꯫ ꯑꯗꯣ ꯑꯩꯈꯣꯏ ꯁꯦꯟ ꯍꯣꯖꯦꯗꯒꯤ 1 ꯑꯦꯟ 45 ꯃꯤꯅꯤꯠꯁꯃꯨꯛ ꯊꯧꯋꯦꯀꯣ꯫ ꯑꯗꯣ ꯑꯗꯨ ꯌꯦꯡꯕ ꯂꯣꯏꯔꯀꯥꯟꯗ ꯑꯩꯈꯣꯏ ꯑꯗꯨꯅ ꯂꯣꯏꯕ ꯅꯠꯇꯦ, ꯑꯩꯈꯣꯏ ꯗꯤꯟꯅꯔ ꯑꯃꯨꯛ ꯆꯥꯁꯦ, ꯑꯩꯈꯣꯏ ꯄꯨꯟꯅ ꯗꯤꯟꯅꯔ ꯆꯥꯎꯁꯦꯅ ꯑꯃꯨꯛ ꯍꯥꯏꯅꯩ꯫ ꯑꯗꯣ ꯍꯜꯂꯛꯑꯒ ꯑꯩꯈꯣꯏꯒꯤ ꯃꯣꯗꯦꯁꯇꯣꯗꯒꯤ ꯍꯜꯂꯛꯑꯒ, ꯃꯣꯗꯦꯁꯇꯣꯗꯅꯦ ꯑꯩꯈꯣꯏꯅ ꯆꯠꯂꯤꯁꯦ, ꯑꯗꯨꯗꯩ ꯍꯜꯂꯛꯑꯒ ꯁꯥꯟꯇꯥꯅꯥ ꯔꯣꯗ ꯑꯩꯈꯣꯏ ꯗꯤꯟꯅꯔ ꯑꯃꯨꯛ ꯆꯥꯁꯦꯅ ꯇꯧꯔꯤ꯫ ꯑꯗꯣ ꯍꯧꯖꯤꯛ ꯀꯩꯅꯣ ꯇꯧꯔꯁꯤ, ꯑꯥ ꯌꯧꯔꯀꯥꯟꯗ ꯑꯩꯈꯣꯏ ꯑꯜꯃꯟꯒꯤ ꯑꯣꯔꯆꯥꯔꯠꯇꯣ ꯌꯧꯔꯀꯥꯟꯗ ꯌꯦꯡꯉꯁꯤ ꯃꯄꯥꯟ ꯁꯥꯕ ꯈꯣꯠꯄ ꯑꯜꯃꯟꯒꯤ, ꯑꯗꯨ ꯌꯦꯡꯉꯁꯤ ꯃꯌꯥꯝ꯫ ꯉꯁꯤ ꯑꯩꯈꯣꯏꯒꯤ ꯗ꯭ꯔꯥꯏꯚꯔꯁꯤꯅ ꯒꯤꯇꯥꯟꯖꯂꯤꯅ ꯑꯣꯏꯔꯦ꯫ ꯑꯗꯨꯒ ꯑꯩꯈꯣꯏꯒꯤ ꯉꯁꯤ ꯄꯥꯔꯇꯤꯁꯤ ꯂꯩꯔꯦ, ꯉꯁꯤꯒꯤ ꯂꯤꯂꯥ ꯄꯥꯔꯇꯤꯁꯦ꯫ ꯍꯧꯖꯤꯛ ꯅꯨꯄꯤ ꯉꯥꯛꯇꯅꯤ ꯂꯥꯛꯏꯁꯦ꯫ ꯋꯨꯃꯦꯟ ꯑꯦꯝꯄꯥꯋꯔꯃꯦꯟ ꯗꯦ, ꯋꯨꯃꯦꯟ ꯗꯦ ꯑꯣꯏꯔꯕꯅꯤꯅ ꯅꯨꯄꯥꯗꯣ ꯂꯣꯏ ꯅꯝꯁꯤꯜꯂꯝꯃꯦ꯫ ꯄꯋꯥꯔ ꯀꯌꯥꯝ ꯄꯥꯏꯔꯒꯦꯗꯣ, ꯍꯥ? ꯑꯗꯣ ꯑꯥ ꯌꯧꯔꯀꯥꯟꯗ ꯑꯩꯈꯣꯏ ꯑꯗꯨꯝ ꯐꯖꯕꯗꯣ ꯁꯤꯌꯔ ꯇꯧꯔꯛꯀꯦ꯫ ꯑꯩꯈꯣꯏ ꯏꯊꯟꯗ ꯌꯦꯡꯕꯁꯨ ꯅꯨꯡꯉꯥꯏꯇꯦ, ꯃꯌꯥꯝꯁꯨ ꯑꯗꯨꯝ ꯀꯩꯅꯣ ꯇꯧꯔꯛꯀꯦ꯫ ꯑꯗꯨꯝ ꯁꯤꯌꯔ ꯇꯧꯖꯔꯛꯀꯦ꯫ ꯁꯥꯠꯄꯗꯣ ꯃꯅꯥ ꯑꯁꯪꯕ꯫ ꯔꯣꯕꯔꯠꯁ ꯐꯦꯔꯤꯒꯣꯔꯝ ꯔꯣꯗꯤꯟ ꯍꯥꯏꯕ ꯑꯉꯧꯕ ꯉꯥꯛꯇꯅꯤ ꯁꯤꯅꯤ꯫ ꯃꯣꯏꯅ ꯋꯥꯔꯤ ꯁꯥꯟꯅꯔꯤꯁꯦ, ꯃꯣꯏꯁꯦ ꯄꯥꯈꯠꯂꯤꯅꯦ꯫ ꯀꯩꯅꯣ, ꯑꯜꯃꯟꯁꯦ ꯁꯥꯠꯇ꯭ꯔꯦ, ꯂꯣꯏꯅ ꯀꯦꯟꯈ꯭ꯔꯦꯅ ꯃꯣꯏꯁꯦ ꯄꯥꯈꯠꯂꯤ꯫ ꯑꯁꯪꯕ ꯎꯔꯦꯅ ꯃꯣꯏꯁꯦ ꯊꯋꯥꯏ ꯋꯥꯔꯤ ꯍꯧꯖꯤꯛ꯫ ꯈꯪꯅꯤꯡꯉꯦꯕ ꯑꯩ ꯅꯍꯥꯟꯒꯤ ꯅꯨꯡꯁꯤꯠꯇꯨꯅꯅꯦ ꯍꯧꯖꯤꯛ꯫ ꯃꯥꯅꯦ, ꯇꯥꯏꯃꯤꯡ ꯆꯥꯗꯅ ꯁꯤꯠꯄ ꯅꯨꯡꯁꯤꯠ ꯀꯧꯋꯦꯕ꯫ ꯑꯗꯨꯁꯨ ꯍꯟꯗꯛꯀꯤ ꯋꯤꯀꯦꯟꯁꯦ ꯑꯔꯣꯏꯕ ꯑꯣꯏꯔꯒꯀꯣ꯫ ꯑꯗꯨꯅꯦ ꯂꯣꯏ ꯑꯗꯨꯒ ꯑꯗꯨꯅꯦ ꯍꯟꯗꯛ ꯁꯪꯉꯦꯕꯀꯣ꯫ ꯂꯣꯏ ꯁꯪꯉꯦ, ꯁꯪꯉꯦ꯫ ꯇꯨꯃꯤꯟ ꯂꯩꯌꯨ, ꯄꯥꯜꯂꯦ, ꯄꯥꯜꯂꯦ, ꯄꯥꯜꯂꯦ꯫ ꯈꯔꯗꯤ ꯉꯧꯔꯦ ꯅꯣꯏꯕꯣ꯫ ꯀꯔꯤꯝ ꯈꯜꯂꯨꯅꯨ, ꯍꯣꯔꯦꯟ ꯅꯨꯡꯗꯥꯡ ꯁꯤ ꯂꯣꯏꯔꯒ ꯄꯥꯡꯊꯣꯛꯀꯗꯕ ꯀꯔꯃꯗꯣ꯫ ꯋꯥꯈꯜꯅꯦ, ꯋꯥꯈꯜꯅꯦ, ꯄꯤꯛꯊꯅꯨ꯫ ꯄꯤꯛꯊꯕꯤꯒꯅꯨ꯫ ꯆꯠꯂꯣꯗ, ꯊꯣꯛꯂꯛꯄꯗ ꯉꯥꯏ, ꯆꯥꯛ ꯂꯥꯝꯃꯦ꯫ ꯑꯩꯈꯣꯏꯁꯦ ꯕ꯭ꯔꯦꯛ ꯃꯆꯥ ꯑꯃ ꯂꯧꯔꯤ, ꯂꯥꯝꯅꯔꯛꯄꯁꯨ ꯌꯥꯎꯔꯦ, ꯌꯨꯝꯗ ꯍꯦꯛ ꯊꯣꯔꯛꯄꯒ ꯂꯥꯝꯃꯦ ꯍꯥꯏꯕ ꯃꯤꯁꯨ ꯌꯥꯎꯔꯦ꯫ ꯑꯩ ꯑꯗꯨꯅꯦ ꯍꯥꯏꯗꯣ, ꯑꯗꯨꯅ ꯁ꯭ꯇꯥꯔꯕꯛꯁꯇꯒꯤ ꯁꯦꯟꯋꯤꯆ ꯑꯗꯒꯤ ꯀꯣꯐꯤ ꯂꯧꯈꯠꯂꯨꯈꯤꯒꯦ꯫ ꯄꯥꯛ ꯆꯥꯎꯗꯦ, ꯃꯥ ꯑꯩ ꯌꯥꯎꯗꯦ ꯑꯗꯨꯗꯤ꯫ ꯆꯦ, ꯑꯩꯗꯤ ꯁꯦꯟꯋꯤꯆ ꯑꯦꯅꯤ ꯑꯃ ꯍꯦꯛꯇ ꯌꯥꯔꯦꯀꯣ꯫ ꯆꯤꯀꯟꯗ꯫ ꯑꯩꯒꯤꯁꯨꯅꯦ꯫ ꯀꯣꯐꯤ ꯑꯣꯏꯅ ꯊꯛꯆꯒꯦ꯫ ꯀꯣꯜ ꯀꯣꯐꯤ꯫ ꯑꯩꯒꯤꯁꯨꯅꯦ ꯇꯔꯥꯅ ꯆꯤꯀꯟꯗ ꯁꯦꯟꯋꯤꯆ ꯑꯃ ꯍꯦꯛꯇ ꯌꯥꯔꯦ, ꯑꯗꯨꯒ ꯑꯩꯗꯤ ꯀꯣꯐꯤ꯫ ꯍꯧꯖꯤꯛ ꯇꯔꯥꯅꯥꯅ ꯃꯊꯪ ꯃꯊꯪꯒꯤ ꯄꯥꯔꯇꯤ ꯁꯤꯜꯂꯦ ꯃꯌꯥꯝꯁꯦ, ꯑꯇꯩ ꯑꯝꯇ ꯅꯠꯇꯦ, ꯆꯥꯕꯒꯤ ꯎꯁꯣꯞ ꯇꯧꯁꯤꯕꯨ ꯍꯥꯏꯕꯋꯣ, ꯑꯗꯒꯤ ꯑꯗꯨꯒꯤ ꯔꯦꯁꯇꯨꯔꯦꯟꯗꯕꯨ ꯆꯥꯔꯨꯁꯤꯕꯨ ꯍꯥꯏꯕꯋꯣ꯫ ꯆꯥꯛ ꯂꯥꯝꯃꯗꯤ ꯃꯥꯁꯦ꯫ ꯑꯗꯣ ꯄꯀꯣꯔꯥꯒ ꯑꯗꯒꯤ ꯃꯣꯗꯨꯖꯥꯟ ꯀꯩꯀꯥꯗꯤ ꯅꯉꯣꯟꯗ ꯂꯩꯈ꯭ꯔꯕꯅꯦ꯫ ꯄꯀꯣꯔꯥ ꯅꯪ ꯌꯥꯝ ꯍꯩꯗꯥꯏꯅꯦ? ꯀꯥꯏꯗꯅꯣꯗ, ꯑꯩꯈꯣꯏꯗꯤ ꯄꯀꯣꯔꯥꯗ ꯅꯪ ꯅꯃꯤꯡ ꯏꯁ, ꯅꯣꯏ ꯇꯔꯥꯅꯥ ꯆꯥꯗ꯭ꯔꯤꯌꯦ, ꯇꯥꯅꯤꯡꯗꯦ ꯏꯕꯦꯝꯃ, ꯃꯥꯅꯦ ꯄꯀꯣꯔꯥꯒ꯫ ꯃꯔꯣꯏ ꯊꯣꯡꯕꯁꯨ ꯅꯪꯅ ꯇꯧꯍꯟꯗꯣꯏꯅꯤ꯫ ꯑꯩ ꯂꯥꯛꯆꯔꯔꯣꯏ꯫ ꯑꯩꯈꯣꯏ ꯍꯧꯖꯤꯛ ꯌꯧꯔꯦ꯫ ꯑꯗꯣ ꯑꯥꯗ ꯑꯩꯈꯣꯏꯒꯨꯝꯕ ꯀꯩꯅꯣꯒ, ꯀꯔꯤ, ꯑꯉꯥꯡ ꯂꯥꯛꯑꯣ, ꯂꯥꯛꯑꯣ꯫ ꯁꯤ ꯍꯧꯔꯤ, ꯁꯤ ꯀꯩ ꯍꯥꯏꯗ꯭ꯔꯣ? ꯀꯩꯝ ꯄꯥꯈꯠꯂꯨꯅꯨ ꯍꯥꯏꯗ꯭ꯔꯣ? ꯁꯤ ꯂꯩꯁꯤꯗꯤ꯫ ꯑꯁ, ꯌꯥꯝꯅꯗꯤ ꯀꯩꯅꯣ ꯐꯖꯕꯗꯤ ꯌꯧꯗ꯭ꯔꯦ, ꯈꯔ ꯍꯞꯇꯥ ꯑꯅꯤꯃꯨꯛ ꯊꯦꯡꯊꯈ꯭ꯔꯦ ꯑꯩꯈꯣꯏꯁꯦ꯫ ꯁꯤꯅ ꯄꯨꯔꯥ ꯁꯪꯈ꯭ꯔꯦꯗ꯫ ꯑꯗꯨꯅꯦꯕ ꯃꯦꯟ ꯑꯣꯏꯔꯤꯁꯦ꯫ ꯅꯞꯀ ꯇꯥꯔꯦ꯫ ꯑꯁꯥ ꯑꯃꯗ ꯂꯥꯛꯑꯒ ꯃꯌꯥꯝꯁꯦ ꯋꯥꯈꯜꯗꯤ ꯈꯤꯇꯪ ꯃꯃꯥꯏꯁꯦ ꯈꯤꯇꯪ ꯁꯨꯇꯛ ꯁꯨꯇꯛ ꯇꯧꯔꯤꯁꯦ꯫ ꯑꯗꯨꯅꯦ꯫ ꯃꯄꯤ ꯇꯦꯛꯑꯦꯕ ꯂꯣꯏꯅ꯫ ꯑꯁꯥꯏ ꯃꯅꯨꯡꯗꯁꯨ ꯈꯔ ꯂꯩ꯫ ꯁꯤ ꯂꯩꯔꯤꯁꯤꯗꯤ ꯁꯨ ꯌꯥꯝꯅ꯫ ꯁꯤ ꯇꯦꯕꯜꯁꯦ ꯀꯜꯂꯁꯤ ꯂꯥꯎ꯫ ꯑꯩꯒꯤ ꯁꯣꯏꯗꯅ ꯀꯩꯀꯥ ꯄꯤꯁꯜꯂꯛꯀꯅꯨꯀꯣ꯫ ꯄꯤꯁꯜꯂꯣꯏ, ꯄꯤꯁꯜꯂꯣꯏ, ꯅꯪ ꯀꯣꯛ ꯄꯤꯖꯒꯦ꯫ ꯁꯦ, ꯆꯤꯀꯟ ꯀꯦꯄ꯭ꯔꯤꯁꯦ ꯂꯩꯅꯤꯅ ꯅꯪꯒꯤ꯫ ꯁꯤꯃ ꯆꯥꯔꯒ ꯐꯣꯇꯣ ꯀꯩꯀꯥ ꯅꯝꯃꯒꯦ꯫ ꯁꯤ ꯑꯝꯇ ꯆꯥꯊꯣꯛꯈꯤꯒꯦ ꯑꯩꯈꯣꯏ ꯍꯧꯖꯤꯛ꯫ ꯁꯨꯝ ꯍꯧꯅꯔꯛꯄ ꯌꯥꯎꯔꯦꯕ꯫ ꯑꯦꯡꯒ꯭ꯔꯤ ꯄꯔꯁꯟ ꯅꯦ, ꯀꯔꯤ? Hungry person is angry person. ꯑꯗꯨꯅꯦ, ꯑꯗꯨꯅ ꯁꯤ ꯑꯝꯇ ꯌꯣꯠꯈꯤꯒꯦ꯫ ꯁꯤ ꯕꯦꯀꯟ ꯌꯥꯎꯗꯕ꯫ ꯃꯥꯅ ꯑꯩꯁꯦ ꯕꯦꯀꯟ ꯄꯤꯖꯒꯦ ꯇꯧ ꯂꯩꯔꯝꯃꯤ ꯌꯦꯡꯉꯨꯅꯦ꯫ ꯄꯤꯖꯕꯤ꯫ ꯅꯠꯇꯦ, ꯅꯠꯇꯦ, ꯃꯥꯅ ꯄꯤꯔꯛꯏꯅꯦ, ꯇꯥꯏꯅꯦ, ꯇꯥꯏꯅꯦ꯫ ꯅꯠꯇꯦ꯫ ꯕꯦꯀꯟꯁꯤꯕꯨ ꯑꯩ ꯆꯤꯀꯟꯅꯤ ꯄꯤꯖꯒꯦ ꯇꯧ ꯂꯩꯔꯝꯃꯦ꯫ ꯀꯔꯝ ꯄꯤꯔꯛꯑꯣ ꯑꯩꯗꯣ? ꯑꯗꯨ ꯁꯨꯃꯥꯏꯅ ꯑꯉꯧꯕ ꯁꯦꯠꯂꯕ ꯑꯗꯨꯝ ꯆꯨꯔꯕꯅꯦ ꯑꯗꯨꯝ꯫ ꯑꯗꯨꯒ ꯅꯪꯅ ꯄꯥꯝꯃꯤꯕ ꯑꯉꯧꯕꯗꯣ꯫ ꯁꯤ ꯇꯥꯏꯠ ꯑꯣꯏꯔꯝꯗꯕ꯫ ꯑꯉꯧꯕꯅ ꯄꯥꯝꯃꯦꯕ꯫ ꯁꯤ ꯍꯦꯛ ꯆꯥ ꯂꯣꯏꯕ ꯍꯟꯈꯤ ꯌꯥꯔꯅꯦꯕ꯫ ꯅꯠꯇꯦ, ꯃꯥꯏ ꯈꯨꯍꯥꯏꯗꯣ ꯑꯗꯨꯃꯥꯏꯅ ꯂꯩꯔꯗꯤ ꯁꯨꯡꯐꯪ ꯐꯪꯉꯔꯣꯏꯌꯦ꯫ ꯍꯃꯁꯁꯦ ꯁ꯭ꯋꯥꯏꯗ ꯂꯣꯏ ꯊꯝꯖꯤꯜꯂꯒ ꯑꯩꯈꯣꯏꯅ꯫ ꯍꯧꯖꯤꯛ ꯑꯩꯈꯣꯏ ꯐꯣꯇꯣ ꯅꯝꯕ ꯍꯧꯗꯣꯔꯦ꯫ ꯑꯗꯨꯒꯤ ꯀꯦꯗꯅ ꯁꯤꯗ ꯃꯦꯀꯞ ꯄꯨꯊꯣꯛꯏ, ꯃꯦꯀꯞ ꯕꯣꯛꯁꯀ ꯄꯨꯊꯣꯛꯇꯅ ꯀꯥꯊꯣꯛꯑꯒ ꯆꯥꯔꯨꯕꯒꯤ꯫ ꯑꯗꯨꯅꯦ ꯍꯥꯏꯗꯣ, ꯍꯞꯇꯥ 2ꯃꯨꯛ ꯂꯦꯠ ꯑꯣꯏꯈ꯭ꯔꯦꯕ ꯑꯩꯈꯣꯏ ꯂꯥꯛꯄꯁꯦ꯫ ꯊꯤꯔꯨꯁꯤ ꯂꯥꯎ, ꯊꯤꯔꯨꯁꯤ ꯂꯥꯎ꯫ ꯌꯥꯏ, ꯌꯥꯏ꯫ ꯀꯩꯗꯧ ꯂꯩꯅꯣ ꯃꯣꯏꯁꯤꯕꯣ? ꯑꯅꯤ ꯑꯍꯨꯝ ꯑꯁ꯭ꯋꯥꯏꯗ ꯁꯦꯜꯐꯤ ꯇꯧ ꯂꯩꯔꯝꯃꯦ꯫ ꯀꯩꯗꯧ ꯂꯩꯅꯣ ꯅꯣꯏꯗꯨꯕꯣ? ꯅꯣꯏꯗꯤ ꯆꯪꯕ ꯆꯪꯉꯛꯇ꯭ꯔꯤ, ꯑꯗꯨꯒ ꯂꯩꯇ꯭ꯔꯦ, ꯂꯩꯇ꯭ꯔꯦ, ꯄꯨꯡꯆꯣꯡ ꯆꯣꯡ ꯂꯩꯌꯦ꯫ ꯂꯥꯛꯑꯣ꯫ ꯃꯌꯥꯝꯁꯦ ꯌꯦꯡꯉꯨ, ꯅꯤꯅꯥꯒꯁꯦ ꯐꯣꯇꯣ ꯅꯝꯅꯕ ꯐꯣꯇꯣ ꯅꯝꯕꯤꯔꯒꯦ꯫ ꯇꯌꯥꯔꯤꯅꯦꯕ꯫ ꯒꯥꯐꯔ ꯆꯂꯥꯛ ꯈꯔ ꯇꯧꯔꯣ, ꯅꯤꯅꯥ꯫ ꯃꯤ ꯑꯇꯣꯞꯄꯁꯨ ꯅꯝꯕ ꯌꯥꯝ ꯂꯥꯛꯑꯦ ꯅꯤꯅꯥ ꯃꯥꯏꯁꯦ꯫ ꯑꯗꯣ ꯎꯁꯤꯗꯤ ꯏꯁꯥꯠ ꯁꯥꯠꯇ꯭ꯔꯦ꯫ ꯎ ꯁꯥꯠꯄ꯭ꯔꯥ ꯁꯥꯠꯇꯕ꯭ꯔꯥ ꯑꯩꯈꯣꯏ ꯅꯝꯍꯧꯔ ꯂꯣꯏꯔꯦ꯫ ꯁꯤꯁꯦ ꯑꯦꯟꯖꯦꯂꯥ ꯅꯝꯗꯣꯔꯦ, ꯑꯦꯟꯖꯦꯂꯥ ꯅꯝꯗꯣꯔꯦ ꯍꯧꯖꯤꯛ꯫ ꯃꯥꯏꯗꯣ ꯃꯔꯥꯡ ꯇꯨꯔꯥꯡ ꯇꯥꯕꯗꯧ ꯇꯧꯋꯦ ꯃꯃꯤꯗꯨꯅ꯫ ꯑꯗꯨꯅꯦ꯫ ꯆꯠꯂꯣ, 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 ꯆꯠꯂꯣ꯫ ꯏꯃꯥꯏ, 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 ꯑꯩꯈꯣꯏ ꯄꯥꯔꯇꯤꯁꯤꯗꯤ꯫ ꯋꯥ꯫ ꯑꯁ, ꯁꯤ ꯌꯥꯝ ꯁꯥꯠꯂꯤꯉꯩꯗ ꯑꯣꯏꯔꯝꯃꯗꯤ, ꯑꯁ, ꯐꯖꯕꯅ ꯂꯣꯏꯒꯗꯕꯅꯦ꯫ ꯀꯩꯅꯣꯅꯦ, ꯑꯜꯃꯟꯒꯤ ꯕ꯭ꯂꯣꯖꯝ꯫ ꯁꯤ ꯍꯌꯦꯡ ꯃꯅꯥ ꯂꯣꯏ ꯄꯥꯜꯂꯛꯑꯒ ꯑꯜꯃꯟ ꯄꯥꯜꯂꯛꯇꯣꯏꯅꯦ꯫ ꯀꯦꯂꯤꯐꯣꯔꯅꯤꯌꯥꯒꯤ ꯑꯜꯃꯟꯁꯦ ꯌꯥꯝꯅꯗꯤ ꯐꯦꯃꯁ ꯑꯣꯏꯕꯅꯦ꯫ ꯁꯤꯒꯤ ꯃꯃꯥꯡꯗ ꯆꯥꯕ ꯈꯛꯇꯅꯤ ꯈꯪꯉꯤꯁꯦ꯫ ꯑꯜꯃꯟ ꯎꯁꯦ ꯁꯨꯃꯥꯏꯅ ꯇꯧꯋꯦ ꯈꯪꯄꯣꯟꯇꯦ꯫ ꯈꯤꯇꯪ ꯂꯥꯞꯅ ꯂꯩꯌꯨ, ꯈꯤꯇꯪ ꯂꯥꯞꯅ꯫ ꯌꯥꯝ ꯍꯧꯖꯤꯛ ꯀ꯭ꯂꯣꯁ ꯑꯣꯏꯁꯤꯜꯂꯛꯀꯅꯨ꯫ ꯅꯤꯅꯥꯒꯤ ꯇꯔꯟ ꯑꯣꯏꯔꯦ꯫ ꯑꯗꯨ ꯃꯉꯥꯏ꯫ ꯃꯃꯥꯏꯁꯦ ꯈꯤꯇꯪ ꯃꯔꯥꯡ ꯇꯨꯔꯥꯡ ꯇꯥꯕꯗꯧ ꯇꯧꯋꯦ꯫ ꯐꯖꯔꯦ, ꯐꯖꯔꯦ, ꯅꯤꯅꯥ ꯐꯖꯔꯦ꯫ ꯄꯥ, ꯇꯁ꯫ ꯁꯕꯥꯁ꯫ ꯐꯖꯕꯤ ꯁꯥꯕꯗ ꯁꯤꯗꯣꯔꯦ ꯁꯦ꯫ ꯏꯃꯥꯏ, ꯏꯃꯥꯏ꯫ ꯀꯩꯅꯣ ꯇꯧꯅꯦ, ꯃꯊꯪ ꯃꯊꯪ ꯄꯣꯁ ꯃꯊꯪ ꯃꯊꯪ ꯁꯤꯜꯂꯨꯅꯦ꯫ ꯉꯥꯏꯈꯣ, ꯅꯪ ꯑꯗꯨꯃꯥꯏꯅ ꯆꯠꯄ꯫ ꯑꯁ, ꯐꯣꯇꯣ ꯅꯝꯃꯤꯕ ꯐꯣꯇꯣꯒ꯭ꯔꯥꯐꯔꯁꯤꯅ ꯃꯔꯣꯜ ꯑꯃ ꯃꯥ ꯌꯥꯎꯅ ꯄꯣꯖꯤꯡ ꯇꯧꯈ꯭ꯔꯦꯕ꯫ ꯑꯅꯣꯞꯁꯦ ꯃꯥꯏ ꯈꯨꯌꯦꯡꯗꯣ꯫ ꯑꯩꯈꯣꯏ ꯒ꯭ꯔꯨꯞ ꯑꯝꯇ ꯅꯝꯁꯤꯗꯅ꯫ ꯅꯝꯁꯦ, ꯅꯝꯁꯦ꯫ ꯀꯅꯥꯅꯣꯝ ꯅꯦꯛꯁꯦ꯫ ꯑꯩꯉꯣꯟꯗ ꯌꯦꯡꯉꯁꯦ꯫ ꯃꯥꯏ ꯃꯥꯏꯒꯤ ꯀꯩꯅꯣꯅꯦ, ꯄꯣꯠ ꯑꯃꯃꯝ꯫ ꯑꯗꯨꯅꯦ ꯍꯥꯏꯗꯣ꯫ ꯀꯗꯥꯏꯅꯣ ꯅꯣꯏ ꯇꯤꯛꯇꯣꯛꯀꯤꯗꯣ ꯇꯧꯔꯁꯤ ꯂꯥꯛꯑꯣ꯫ ꯇꯤꯛꯇꯣꯛ ꯇꯧꯔꯁꯤ ꯂꯥꯛꯑꯣ꯫ ꯈꯣꯏ ꯃꯌꯥꯝꯁꯤꯒꯤ ꯃꯔꯛꯁꯤꯗ ꯐꯣꯇꯣ ꯅꯝꯃꯤꯅꯦꯅ ꯇꯧꯔꯤꯁꯦ ꯑꯝꯇ ꯌꯦꯡꯉꯨꯅꯦ꯫ ꯍꯦ, ꯂꯥꯎꯅꯦ ꯍꯦ, ꯅꯃꯥꯏ ꯅꯃꯤꯠꯇꯣ ꯄꯣꯝꯃꯅꯤ, ꯁꯥꯏꯗ ꯅꯪ ꯁꯤ ꯂꯥꯛꯑꯣ꯫ ꯑꯀꯨ, ꯂꯥꯛꯑꯣ, ꯁꯤ ꯈꯣꯏ ꯃꯔꯛꯁꯤꯗ ꯇꯧꯔꯅꯨ, ꯂꯥꯛꯑꯣ꯫ ꯌꯦꯡꯉꯣ, ꯁꯤ ꯈꯣꯏ ꯌꯦꯡꯉꯨꯅꯦ, ꯁꯤ ꯕꯣꯛꯁꯁꯤꯗꯕꯨ ꯐꯣꯇꯣ ꯅꯝꯃꯤꯅꯦꯅ ꯃꯣꯏꯅ ꯇꯧꯔꯤꯁꯦ ꯑꯝꯇ ꯌꯦꯡꯉꯨꯅꯦ꯫ ꯑꯩ ꯍꯥꯏꯗꯣ ꯈꯪꯅꯩꯌꯦꯅ꯫ ꯀꯃꯥꯏꯅ ꯇꯧꯅꯤ ꯑꯗꯨꯗꯤ? ꯑꯩ ꯈꯪꯅꯩꯌꯦ꯫ ꯈꯪꯅꯩꯌꯦ ꯃꯥꯒ꯫ ꯑꯩꯗꯤ ꯉꯝꯃꯣꯏ, ꯉꯝꯃꯣꯏ꯫ ꯌꯥꯏꯌꯦ꯫ ꯀꯩꯅꯣ ꯁꯤ ꯅꯪ ꯐꯣꯟꯂꯣ? ꯍꯥꯏꯗꯤ ꯐꯣꯟ ꯊꯝꯃꯒꯅꯦ ꯑꯩꯈꯣꯏ ꯃꯌꯥꯝ ꯂꯥꯛꯄ ꯅꯝꯁꯦ ꯍꯥꯏꯕ꯫ ꯅꯪꯒꯤ ꯌꯥꯎꯔꯛꯄ꯭ꯔꯣ? ꯇ꯭ꯔꯥꯏꯄꯣꯗ ꯌꯥꯎꯔꯛꯄ꯭ꯔꯣ? ꯐꯖꯅꯤꯕ꯫ ꯋꯥꯔꯤꯁꯦ ꯌꯥꯝ ꯂꯨꯔꯤꯑꯕ ꯑꯩꯈꯣꯏ ꯃꯥꯏ ꯁꯤꯗ ꯁꯦꯝꯃꯤꯁꯤꯗꯤ꯫ ꯑꯁ꯫ ꯃꯌꯥꯡ ꯅꯨꯄꯤ ꯁꯝ ꯁꯨꯃꯥꯏꯅ ꯇꯧꯔꯒ ꯀꯛꯑꯦꯕ꯫ ꯂꯣꯏꯔꯦ, ꯁꯦꯁ! ꯅꯨꯄꯤꯁꯦ ꯂꯣꯏꯔꯦ꯫ ꯑꯁ, ꯑꯩꯈꯣꯏꯒꯤꯁꯦ ꯉꯁꯤ ꯇꯤꯛꯇꯣꯛ ꯑꯃꯁꯨ ꯅꯝꯗ ꯌꯥꯗꯦꯅ ꯇꯧꯕꯒꯤ ꯉꯁꯥꯏ ꯄꯨꯡꯈꯥꯏ ꯑꯃ ꯆꯪꯉꯦ ꯁꯤ ꯊꯤꯜꯂꯒ ꯅꯝꯅꯕ ꯍꯣꯠꯅꯕꯗ꯫ ꯇ꯭ꯔꯥꯏ ꯇꯧꯔꯤꯅꯤ ꯁꯤꯁꯦ꯫ ꯑꯁ, ꯐꯤ ꯃꯌꯥꯝ ꯄꯥꯏꯈꯠꯂꯒꯅꯦ ꯑꯩꯈꯣꯏꯅ ꯁꯦꯝꯃꯤꯁꯦ꯫ ꯌꯥꯝ ꯋꯥꯅ꯫ ꯂꯥꯎꯈ꯭ꯔꯦ, ꯍꯥꯏ꯫ ꯍꯥꯏꯈꯔꯦ꯫ ꯏꯃꯥ, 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 ꯑꯩꯉꯣꯟꯗ ꯇꯥꯏꯅꯔꯛꯇꯣꯏꯔꯦ, ꯇꯜꯂꯦ ꯌꯥꯝꯅ꯫ ꯑꯁ꯫ ꯏꯃꯥ, ꯑꯩ ꯈꯔ ꯆꯐꯨꯗꯣ ꯌꯦꯡꯉꯣ ꯇꯨ꯫ ꯇ꯭ꯔꯥꯏꯄꯣꯠ ꯁꯥꯏꯖꯁꯦ ꯑꯝꯇ ꯌꯦꯡꯉꯣꯕ, ꯁꯤ ꯑꯝꯇ ꯌꯦꯡꯉꯣꯕ꯫ ꯎ ꯀꯥꯔꯛꯇꯧꯑꯣ꯫ ꯑꯩꯈꯣꯏꯅ ꯁꯦꯠꯂꯛꯄ ꯐꯤ ꯖꯦꯀꯦꯠꯈꯩ꯫ ꯉꯥꯏꯈꯣꯍꯦ꯫ ꯑꯩꯈꯣꯏꯅ ꯁꯦꯠꯂꯛꯄ ꯖꯦꯀꯦꯠꯈꯩꯁꯤꯗ ꯂꯣꯏ ꯊꯝꯈ꯭ꯔꯦ, ꯕꯦꯒꯈꯩꯁꯤꯗ ꯂꯣꯏꯅ ꯇꯧꯈ꯭ꯔꯦ꯫ ꯑꯗꯨꯒ ꯇꯧꯔꯤꯁꯦ ꯑꯝꯇ ꯌꯦꯡꯉꯣ, ꯎ ꯀꯥꯔꯛꯇꯩꯅꯤ ꯌꯥꯝ ꯐꯖꯅ ꯁꯦꯝꯈ꯭ꯔꯖꯥꯠꯅꯤ꯫ ꯍꯥ? ꯇꯨꯃꯤꯟ ꯂꯩꯍꯦ꯫ ꯃꯣꯏ ꯃꯄꯥ ꯐꯖꯩꯌꯦ ꯇꯧꯔꯤꯁꯦ ꯌꯦꯡꯉꯨꯅꯦ꯫ ꯍꯥꯏꯕꯅꯦ꯫ ꯃꯄꯥ꯫ ꯑꯗꯨ ꯅꯠꯇꯦ, ꯐꯖꯩꯌꯦ, ꯅꯪ ꯆꯩ ꯆꯥꯒꯦ ꯇꯧꯔꯦ꯫ ꯑꯔꯨꯝꯕ ꯌꯥꯝ ꯁꯥꯟꯅꯗ꯭ꯔꯦ ꯅꯪ꯫ ꯃꯄꯥ ꯍꯥꯏꯕꯅꯦ, ꯃꯄꯥ꯫ ꯃꯄꯥ꯫ ꯍꯣ, ꯍꯣ꯫ ꯑꯁ, ꯅꯠꯇ꯭ꯔ ꯑꯣꯟꯊꯣꯛꯑꯁꯤꯔꯕ? ꯑꯩ ꯋꯥ ꯉꯥꯡꯕꯁꯦ ꯑꯩ ꯉꯥꯡꯖꯔꯔꯣꯏ, ꯇꯥꯗꯦ ꯃꯣꯏꯁꯦ꯫ ꯀꯔꯤ? ꯁꯥꯎꯟ ꯑꯣꯏꯅ ꯀꯣꯟꯅ ꯍꯥꯞꯆꯜꯂꯁꯦꯕ꯫ ꯑꯣ꯫ ꯑꯩ ꯁꯤꯗ ꯑꯁ, ꯑꯩꯈꯣꯏꯁꯦ ꯍꯣꯠꯅꯕ ꯌꯥꯕ ꯍꯣꯠꯅꯔꯒ ꯁꯥꯎꯟꯁꯦ ꯀꯣꯟꯅ ꯍꯥꯞꯇꯧꯔꯕꯅꯦꯕ꯫ ꯑꯣ, ꯃ꯭ꯌꯨꯖꯤꯛꯇꯨꯔꯣ ꯍꯥꯏꯁꯦ? ꯍꯩꯃꯥ, ꯌꯥꯝ ꯂꯨꯔꯝꯃꯤꯀꯣ, ꯇꯤꯛꯇꯣꯛ ꯍꯥꯏꯁꯦ ꯌꯥꯝ ꯂꯨꯔꯝꯃꯦ, ꯌꯥꯝ ꯂꯥꯏꯕꯅꯦ ꯀꯥꯏꯅ ꯈꯜꯂꯨꯔꯦꯀꯣ꯫ ꯌꯥꯝ ꯊꯤꯅ ꯂꯨꯕ ꯑꯣꯏ ꯂꯩꯔꯝꯃꯦ꯫ ꯔꯤꯜ, ꯍꯥ? ꯑꯩꯗꯤ ꯊꯦꯡꯖꯗꯦꯕ ꯂꯨꯏ ꯈꯪꯗꯦ꯫ ꯊꯤ ꯂꯨꯔꯝꯃꯦ꯫ ꯑꯩ ꯉꯁꯤ ꯈꯪꯉꯦ, ꯉꯁꯤ ꯁꯤꯗ ꯄꯨꯔꯥ ꯂꯥꯏ ꯂꯧꯈ꯭ꯔꯦ꯫ ꯑꯩꯉꯣꯟꯗ ꯆꯩꯔꯛꯑꯅꯣꯃꯤ, ꯅꯣꯏꯕꯨ ꯉꯥꯛꯄꯤꯌꯨ꯫ ꯑꯩ ꯉꯁꯤ ꯑꯩ ꯅꯨꯄꯥꯗꯁꯨ ꯍꯥꯏꯗꯣꯛꯑꯣꯏ꯫ ꯄꯨꯔꯥ ꯂꯣꯏ ꯀꯥꯎꯔꯝꯃꯤꯅꯦ ꯑꯩ ꯈꯨꯠꯁꯨ ꯈꯨꯠꯂꯥꯏ꯫ ꯊꯣꯛꯇꯣꯏ ꯅꯠꯇ꯭ꯔꯣ? ꯑꯩꯈꯣꯏꯁꯦ ꯍꯜꯂꯒꯦ, ꯍꯜꯂꯒꯦꯗꯤ ꯁꯟꯇꯅꯔꯣꯗ ꯑꯃꯨꯛ ꯗꯤꯅꯥ ꯂꯧꯔꯒꯦ꯫ ꯁꯦꯀꯦꯟ ꯗ꯭ꯔꯥꯏꯚꯔ ꯆꯦꯟꯖ ꯇꯧꯈ꯭ꯔꯦ ꯍꯧꯖꯤꯛ꯫ ꯁꯤꯟꯈꯔꯦ꯫ ꯑꯩꯈꯣꯏ ꯍꯧꯖꯤꯛ ꯁꯟꯇꯅꯔꯣ ꯌꯧꯔꯦ꯫ ꯌꯥꯝ ꯅꯨꯡꯉꯥꯏꯕ ꯃꯐꯝꯅꯤ꯫ ꯂꯥꯛꯏꯈꯣꯏ ꯑꯗꯨꯝ ꯄꯦꯟꯗꯕ, ꯑꯗꯨꯝ ꯐꯖꯔꯝꯕ ꯑꯗꯨꯝ꯫ ꯀꯔꯤꯑꯕ ꯑꯩꯈꯣꯏ ꯀꯅꯥꯒꯤꯅꯣ? ꯌꯥꯔꯗ, ꯌꯥꯔꯗ ꯍꯥꯎꯁ, ꯌꯥꯔꯗ ꯍꯥꯎꯁꯇ ꯑꯁꯣꯝ ꯅꯥꯀꯟꯗ꯫ ꯁꯤꯒꯤꯁꯦ ꯃꯍꯣꯜ ꯑꯃꯅꯤ꯫ ꯃꯁꯤ ꯃꯍꯣꯜ ꯑꯃ ꯑꯣꯏꯕꯅꯤ꯫ ꯑꯗꯣ ꯄꯥꯔꯀꯤꯡꯁꯨ ꯐꯖꯅ ꯂꯩ꯫ ꯃꯐꯝꯁꯦ ꯅꯨꯡꯉꯥꯏꯕꯅꯤꯅ ꯃꯤꯁꯨ ꯃꯌꯥꯝ ꯂꯥꯛꯏ꯫ ꯑꯗꯨꯅ ꯄꯥꯔꯀꯤꯡ ꯃꯐꯝ ꯅꯨꯡꯉꯥꯏꯕ ꯑꯃ ꯁꯦꯝꯒꯦ ꯍꯥꯏꯔꯗꯤ ꯄꯥꯔꯀꯤꯡ ꯍꯥꯟꯅ ꯁꯦꯝ ꯇꯥꯕꯅꯤ, ꯃꯤ ꯂꯥꯛꯄ ꯃꯤꯒꯤ ꯀꯩꯅꯣ ꯄꯥꯔꯛ ꯇꯧꯅꯕ꯫ ꯑꯗꯨꯅ ꯁꯤꯅ ꯈ꯭ꯋꯥꯏ ꯅꯨꯡꯉꯥꯏꯕꯅꯤ꯫ ꯁꯤꯅ ꯅꯍꯥꯟ ꯊꯤꯕ, ꯑꯩꯈꯣꯏ ꯊꯤꯕ ꯉꯝꯗꯕ꯫ ꯑꯩꯅ ꯒꯤꯇꯥꯟꯖꯂꯤꯗ ꯊꯤꯕ ꯈꯪꯗꯗꯅ꯫ ꯁ꯭ꯋꯥꯏꯁꯤꯗꯒꯤ ꯅꯪꯅ ꯑꯐꯪꯕ ꯑꯃ ꯍꯦꯛꯇ ꯒꯤꯠ ꯑꯅ ꯅꯝꯁꯤꯜꯂꯨ꯫ ꯁꯤ ꯊꯤ꯫ ꯁꯦ, ꯁꯦ, ꯇꯧ, ꯎꯔꯦꯗꯅ? ꯖꯒꯠꯀꯤ ꯒꯥꯔꯤꯉꯩꯁꯤ ꯂꯣꯏ ꯈꯥꯝꯃ ꯃꯌꯨꯝꯗ ꯑꯝꯇ ꯂꯩꯇ꯭ꯔꯕꯅꯤ꯫ ꯃꯌꯨꯝꯗ ꯑꯝꯇ ꯂꯩꯇ꯭ꯔꯕꯅꯤ꯫ ꯂꯩꯇ꯭ꯔꯕꯅꯤ꯫ ꯌꯦꯡꯉꯣ, ꯁꯤ ꯌꯦꯡꯉꯣ, ꯀꯅꯥ ꯂꯩꯔꯝꯗꯣꯏꯅꯣ ꯍꯥꯏ ꯌꯦꯡꯉꯣ꯫ ꯁꯤ ꯀꯅꯥ ꯂꯩꯔꯝꯗꯣꯏꯅꯣ ꯌꯦꯡꯉꯣ꯫ ꯂꯣꯏ ꯂꯩꯔꯝꯅꯤ ꯁꯤꯗ꯫ ꯅꯪ ꯈꯤꯇꯪ ꯍꯦꯟꯗꯜꯃꯦꯟ ꯃꯌꯥꯝ ꯀꯨꯝꯊꯔꯛꯑꯣ꯫ ꯗ꯭ꯔꯥꯏꯚꯔꯒꯤ ꯊꯣꯡ ꯍꯥꯡꯗꯣꯛꯎ ꯂꯥꯎ꯫ ꯃꯁꯤꯗ ꯃꯤꯅꯤꯠ ꯑꯝꯇ ꯂꯦꯞꯁꯤ꯫ ꯉꯥꯛꯇꯪ ꯂꯦꯞꯁꯤ ꯂꯥꯛꯑꯣ, ꯁꯤ ꯌꯥꯝ ꯏꯪꯉꯦ ꯂꯥꯛꯑꯣ꯫ ꯃꯩ ꯌꯥꯏ ꯂꯩꯈ꯭ꯔꯦ, ꯈ꯭ꯋꯥꯡ ꯌꯥꯏ ꯂꯩꯈ꯭ꯔꯦ ꯑꯩꯈꯣꯏ ꯄꯥꯔꯇꯤꯁꯦ ꯁꯤꯗ꯫ ꯂꯥꯛꯑꯣ, ꯍꯣꯏ, ꯌꯥꯏꯈ꯭ꯔꯗꯤ ꯊꯣꯛꯅꯤꯡ ꯌꯥꯔꯣꯏ, ꯂꯥꯛꯑꯣ, ꯑꯩꯈꯣꯏ ꯃꯄꯥꯟꯗ ꯏꯁꯩꯒ ꯇꯧꯔꯒ ꯇꯥꯔꯒ ꯃꯌꯥꯝꯁꯦ ꯅꯨꯡꯉꯥꯏꯔꯤ꯫ ꯕ꯭ꯔꯥꯏꯗꯜꯒꯤ ꯃꯌꯥꯝ ꯑꯃ ꯂꯩꯔꯦ ꯁꯤꯗ꯫ ꯏꯁꯩ ꯍꯧꯈ꯭ꯔꯦ, ꯏꯁꯩ ꯍꯧꯈ꯭ꯔꯦ ꯃꯌꯥꯝ꯫ ꯏꯁꯩ ꯍꯧꯈ꯭ꯔꯦ꯫ ꯏꯁꯩ ꯍꯧꯈ꯭ꯔꯦ ꯍꯧꯖꯤꯛ꯫ ꯌꯥꯔꯦ, ꯇꯧꯔꯁꯤ꯫ ꯀꯩꯁꯨ ꯀꯥꯏꯗꯦ ꯀꯩꯅꯣ꯫ ꯍꯥ? Stop him before it's late. ꯉꯁꯤ ꯄꯨꯇꯤꯟꯒꯤꯗꯤ, ꯌꯨꯀ꯭ꯔꯦꯟꯒꯤꯗꯨꯔꯣ? ꯄ꯭ꯔꯣꯇꯦꯁ ꯇꯧꯔꯤꯅꯦ꯫ ꯁ꯭ꯇꯣꯞ ꯕꯤꯐꯣꯔ ꯀꯔꯤ ꯀꯩꯅꯣꯝ ꯍꯥꯏꯔꯤꯌꯦ꯫ ꯁ꯭ꯇꯣꯞ꯫ ꯔꯁꯤꯌꯥꯒ ꯌꯨꯀ꯭ꯔꯦꯟꯒꯤꯗꯣ꯫ ꯈꯠꯅꯕꯒꯤ꯫ ꯑꯗꯨ ꯈꯠꯅꯕꯒꯤ ꯍꯧꯖꯤꯛ ꯃꯣꯏ ꯄ꯭ꯔꯣꯇꯦꯁ ꯇꯧꯔꯤ, ꯆꯠꯂꯤꯁꯦ꯫ ꯁ꯭ꯇꯣꯞ ꯕꯤꯐꯣꯔ ꯀꯩꯅꯣꯝ ꯍꯥꯏꯔꯤ꯫ ꯄꯥꯍꯧꯗꯔꯦ ꯑꯩꯈꯣꯏꯁꯦ꯫ Stop him before it's too late ꯍꯥꯏꯕ꯫ ꯑꯣ꯫ ꯑꯁ, ꯌꯦꯡꯉꯣ, ꯌꯦꯡꯉꯣ, ꯃꯥ ꯇꯥꯏꯅꯦ ꯑꯃꯨꯛ꯫ ꯋꯥꯔꯤꯁꯦ꯫ ꯑꯁ, ꯑꯁ, ꯇꯥꯏꯅꯦ꯫ ꯁꯤꯅ ꯄꯨꯔꯥ ꯗꯥꯏꯔꯦꯛꯇꯔꯅꯦ꯫ ꯅꯝꯗꯦꯍꯦ, ꯐꯣꯇꯣ ꯅꯝꯕꯤꯕꯅꯦꯍꯦ꯫ ꯑꯁꯦꯡꯕ ꯐꯣꯇꯣꯅꯦ꯫ ꯉꯁꯤ ꯑꯩꯈꯣꯏꯁꯦ ꯄꯨꯔꯥ ꯊꯥꯗꯣꯔꯛꯑꯕꯅꯤ꯫ ꯑꯩꯈꯣꯏ ꯅꯨꯄꯥꯁꯤꯡꯅ ꯅꯨꯡꯉꯥꯏꯔꯨꯔꯣ, ꯂꯥꯡꯖꯔꯨꯔꯣ ꯅꯍꯥꯟꯈꯩ꯫ ꯑꯗꯨꯝ ꯌꯨꯝꯗ ꯀꯩꯅꯣ ꯇꯧꯕꯗꯣ ꯋꯥꯔꯝꯒꯅꯤ, ꯅꯣꯡ ꯐꯥꯗꯣꯛꯁꯨ ꯂꯥꯡꯊꯣꯛꯀꯗꯕꯅꯤ ꯍꯥꯏꯅ ꯑꯩꯈꯣꯏ ꯊꯥꯗꯣꯛꯄꯤꯔꯛꯑꯦ꯫ ꯉꯁꯥꯏ ꯑꯌꯨꯛꯇꯩꯅꯤ ꯑꯩꯈꯣꯏꯅ ꯊꯣꯔꯛꯏꯁꯦ꯫ ꯄꯨꯡ 11 ꯀꯣ꯫ 11ꯗꯩ ꯊꯣꯔꯛꯄꯗꯨꯅ ꯍꯧꯖꯤꯛ ꯄꯨꯡ 7 ꯇꯥꯔꯦ꯫ ꯗꯤꯟꯅꯔ ꯆꯥꯔꯒ ꯂꯣꯏꯔ ꯄꯨꯡ 9, 9:30ꯗꯤ ꯇꯥꯔꯅꯤ꯫ ꯌꯥꯝ ꯅꯨꯡꯉꯥꯏꯕ ꯃꯐꯝꯅꯤ ꯁꯤꯁꯦ꯫ ꯀꯩꯕ? ꯀꯩꯕ? ꯁꯦꯠꯅꯤꯡꯗꯤꯌꯦ? ꯐ꯭ꯔꯤꯗ ꯄꯤꯔꯛꯄꯗ ꯁꯦꯠꯀꯗ꯭ꯔꯥ ꯍꯥꯏꯕ ꯁꯤꯒꯤ ꯃꯁꯨꯡ ꯃꯁꯨꯡꯀꯁꯦ꯫ ꯑꯩ ꯐ꯭ꯔꯤꯗ, ꯐ꯭ꯔꯤꯗ ꯄꯤꯔꯁꯨ ꯁꯦꯠꯅꯤꯡꯗ꯭ꯔꯦ꯫ ꯁꯤꯅ ꯁ꯭ꯄꯣꯔꯠꯁꯀꯤ ꯃꯣꯏ ꯃꯌꯥꯝ ꯑꯃ ꯂꯩꯔꯦ꯫ ꯕꯠ ꯉꯁꯤꯗꯤ ꯁꯣꯞꯄꯤꯡ ꯅꯠꯇꯦ ꯑꯩꯈꯣꯏ ꯂꯥꯛꯏꯁꯦ꯫ ꯑꯗꯒꯤ ꯑꯩꯒꯤ ꯑꯣꯏꯔꯣꯝꯗ ꯂꯩꯔꯤꯁꯤꯅ ꯇꯦꯁꯂꯥꯒꯤ ꯁꯣꯔꯨꯝ ꯂꯩꯔꯦ꯫ ꯕꯥꯔꯅꯤ ꯃꯌꯥꯏꯗ ꯂꯩꯔꯤꯁꯦ꯫ ꯈꯣꯡꯁꯨ ꯅꯥꯔꯦ꯫ ꯃꯣꯏꯗꯤ ꯑꯥ ꯌꯧꯈ꯭ꯔꯦ꯫ ꯑꯩ ꯉꯝꯃꯣꯏ, ꯉꯥꯏꯈꯣ, ꯆꯤꯡꯉ ꯆꯤꯡꯉ ꯇꯞꯅ ꯆꯠꯆꯒꯦ, ꯑꯩ ꯈꯣꯡ ꯌꯥꯝ ꯅꯥꯏ꯫ ꯀꯩꯗꯧꯔꯒꯦ? ꯍꯥ? ꯌꯧꯔꯦ꯫ ꯑꯣ, ꯅꯠꯇꯦ, ꯇꯦꯕꯜ ꯂꯩ ꯍꯥꯏꯕ꯭ꯔꯣꯕ? ꯑꯩꯅ ꯄꯥꯝꯃꯤꯁꯦ ꯈꯔ ꯊꯨꯝꯕ꯫ ꯊꯨꯝꯕ꯫ ꯑꯩꯈꯣꯏꯁꯦ ꯃꯣꯏ ꯁꯤꯗ ꯁ꯭ꯀꯦꯟ ꯇꯧꯔꯒ ꯑꯣꯏꯅ ꯈꯜꯂꯣꯅ ꯈꯜꯂꯤ꯫ ꯑꯩꯈꯣꯏꯒꯤ ꯆꯥꯅꯕ꯫ ꯑꯩꯈꯣꯏꯁꯨ ꯅꯍꯥꯟꯋꯥꯏ ꯂꯩꯁꯥꯔꯤꯉꯩꯗ ꯁ꯭ꯋꯥꯏꯗꯒ ꯄꯣꯛꯆꯔꯝꯃꯗꯤ ꯏꯃꯥ ꯇꯧꯗꯣꯔꯤꯕꯅꯦ ꯑꯁꯤꯒꯁꯦ꯫ ꯑꯗꯨꯝ ꯃꯍꯣꯜ ꯑꯃꯅꯤ, ꯃꯍꯣꯜ ꯑꯃꯅꯤꯅ꯫ ꯃꯍꯣꯜ ꯑꯃꯅꯤ ꯁꯦ꯫ ꯅꯨꯡꯉꯥꯏ, ꯅꯨꯡꯉꯥꯏ꯫ ꯑꯩꯈꯣꯏꯁꯦ ꯀꯩꯅꯣ ꯂꯣꯏ ꯍꯟꯕ ꯊꯝꯗꯣꯏꯔꯕ? ꯀꯥꯎꯔꯅꯤꯌꯦ꯫ ꯍꯥ? ꯍꯟꯕ ꯀꯥꯎꯔꯅꯤ ꯉꯁꯤꯁꯦ꯫ ꯈꯪꯗꯦ, ꯌꯨꯝ ꯂꯝꯕꯦꯟ ꯀꯥꯎꯗꯧ ꯃꯥꯜꯂꯦ꯫ ꯂꯝꯕꯤꯒ ꯅꯣꯡ ꯅꯣꯡ ꯆꯠꯈꯤꯕ꯭ꯔꯥ ꯈꯪꯄꯣꯟꯇꯦ꯫ See, well, you want the guacamole? Birthday ꯇꯧꯔꯤꯅꯦ, ꯕꯔꯊꯗꯦ꯫ ꯕꯔꯊꯗꯦ ꯁꯦꯂꯦꯕ꯭ꯔꯦꯠ ꯇꯧꯕꯁꯨ ꯌꯥꯎꯔꯤ꯫ ꯑꯗꯣ ꯉꯁꯤ ꯖꯦꯅꯤꯇꯥ ꯕꯔꯊꯗꯦ ꯑꯣꯏꯍꯜꯂꯁꯤꯔꯣ ꯑꯩꯈꯣꯏꯁꯨ? ꯌꯥꯏꯌꯦ꯫ ꯃꯣꯏ ꯃꯤ ꯂꯥꯛꯑꯒ ꯇꯧꯗꯣꯏꯅꯦ, ꯀꯦꯛꯀ ꯄꯨꯔꯛꯑꯒ꯫ ꯃꯥꯏ ꯕꯔꯊꯗꯦ ꯃꯟ, ꯑꯣ, ꯍꯦꯜꯂꯦ꯫ ꯒ꯭ꯋꯥꯀꯣꯃꯣꯂꯤꯒ ꯆꯤꯞꯁꯀ꯫ ꯁꯦ ꯁꯦ, ꯂꯥꯛꯑꯣ, ꯀꯣꯠꯂꯁꯤ꯫ ꯆꯥꯛ ꯌꯥꯝ ꯂꯥꯝꯃꯦ꯫ ꯑꯃꯨꯛ ꯂꯥꯝꯕ ꯍꯧꯔꯛꯑꯦ ꯑꯩ꯫ ꯃꯁꯤꯡ ꯎꯔꯨꯕꯗꯩ ꯑꯃꯨꯛ ꯂꯥꯝꯈꯠꯂꯛꯑꯦ꯫ ꯈ꯭ꯋꯥꯏꯗꯩ ꯍꯥꯎꯗꯣꯏꯁꯦ ꯏꯕꯥꯅꯤꯒꯤꯁꯦ ꯃꯣꯔꯣꯛꯀ ꯇꯧꯗꯅ ꯌꯦꯡꯉꯨꯅꯦ꯫ Cheers! Cheers to our good life. ꯃꯣꯏꯁꯦ ꯀꯩꯅꯣꯅꯦ, ꯃꯦꯡꯒꯣ ꯄ꯭ꯌꯨꯔꯤꯒ, ꯑꯗꯒꯤ ꯍꯩꯃꯥꯡꯗꯧ ꯇꯧꯕ ꯍꯩꯃꯥꯡ ꯃꯣꯔꯣꯛ ꯁꯥꯕꯤ ꯑꯃꯒ ꯍꯥꯞꯄꯦ, ꯃꯪꯒꯦ, ꯍꯩꯃꯥꯡ ꯂꯣꯏ ꯁꯨꯔꯦ꯫ ꯑꯗꯒꯤ ꯀꯩꯅꯣꯁꯨ, ꯒꯤꯠꯋꯥꯅꯤꯁꯨ ꯅꯤꯅꯥꯒ ꯆꯞ ꯃꯥꯟꯅꯩ꯫ ꯃꯦꯡꯒꯣ ꯖꯨꯁ, ꯃꯦꯡꯒꯣ ꯖꯨꯁ ꯋꯤꯠ ꯃꯪꯒꯦ꯫ ꯍꯥꯎꯋꯦ꯫ ꯃꯤꯛꯁ ꯇꯧꯋꯦ꯫ ꯑꯗꯩ ꯖꯦꯂꯥꯏꯁꯤꯅ ꯀꯣꯔꯤꯒ꯫ ꯀꯣꯔꯤꯒꯤ ꯒ꯭ꯂꯥꯁ ꯇꯧꯋꯦ ꯁꯤꯅ꯫ ꯆꯝꯄ꯭ꯔꯥ ꯃꯍꯤꯒ꯫ ꯆꯝꯄ꯭ꯔꯥ ꯃꯍꯤꯒ ꯀꯩꯅꯣꯒ ꯀꯣꯔꯤꯗ ꯍꯥꯞꯄꯒ ꯊꯝꯕ꯫ ꯑꯗꯨꯒ ꯑꯩꯒꯤꯁꯤꯅ ꯃꯪꯒꯦ ꯃꯍꯤ ꯃꯥꯜꯂꯦ꯫ ꯃꯪꯒꯦ꯫ ꯑꯩꯈꯣꯏꯒꯤꯁꯦ ꯌꯥꯝ ꯍꯥꯎꯋꯦ ꯑꯩꯗꯤ꯫ ꯁꯤꯗ ꯂꯣꯏꯅ ꯃꯤꯛꯁ ꯇꯧꯕꯗꯣ, ꯃꯪꯒꯦ ꯑꯗꯒꯤ ꯍꯩꯅꯧ ꯂꯣꯏ ꯃꯤꯛꯁ ꯇꯧꯔꯒ ꯌꯥꯝ ꯍꯥꯎꯕꯗꯣ꯫ ꯍꯥꯎꯋꯦ, ꯍꯥꯎꯋꯦ꯫ ꯅꯨꯄꯤꯁꯤꯡꯅ ꯅꯨꯡꯇꯤꯒꯤ ꯇꯧꯕ꯫ ꯅꯨꯡꯉꯥꯏꯌꯦ ꯑꯩꯈꯣꯏ ꯉꯁꯤꯁꯦ꯫ ꯅꯨꯄꯤ ꯉꯥꯛꯇ ꯊꯣꯛꯂꯛꯄꯅꯤ, ꯅꯤꯅꯥꯅꯁꯨ ꯍꯥꯏꯈ꯭ꯔꯦ꯫ ꯁꯨꯃꯥꯏꯅ ꯊꯣꯛꯂꯛꯄꯁꯦ ꯄꯥꯛ ꯄꯥꯛꯁꯨ ꯐꯪꯗꯦ꯫ ꯀꯩꯅꯣ, ꯁ꯭ꯋꯥꯏꯗ ꯑꯉꯥꯡꯒꯁꯦ ꯑꯩꯈꯣꯏꯅ ꯑꯗꯨꯝ, ꯍꯥꯏꯗꯤ, ꯅꯨꯄꯥꯒ ꯇꯧꯔꯒ ꯑꯗꯨꯝ ꯁꯦꯟꯅꯖꯕꯅꯤꯅ ꯅꯣꯡ ꯐꯥꯗꯣꯛ ꯁꯨꯃꯥꯏꯅ ꯊꯣꯛꯂꯛꯄꯁꯦ, ꯑꯉꯥꯡ ꯌꯥꯎꯗꯅ ꯊꯣꯛꯂꯛꯄꯁꯦ ꯐ꯭ꯔꯦꯁꯟ ꯑꯞ ꯇꯧꯏ꯫ Room temperature water. Let me call you, sir. ꯑꯩꯈꯣꯏ ꯉꯁꯤꯁꯦ ꯀꯩꯅꯣꯅꯦ, ꯃꯦꯛꯁꯤꯀꯟ ꯀꯩꯅꯣꯔꯦ, ꯔꯦꯁꯇꯨꯔꯦꯟ, ꯑꯗꯒꯤ ꯒ꯭ꯔꯤꯜ ꯕꯥꯔ ꯍꯥꯏꯒꯗ꯭ꯔꯥ, ꯑꯗꯣ ꯍꯥꯎꯋꯦ ꯌꯥꯝꯅ꯫ ꯁꯤ ꯄ꯭ꯂꯦꯇꯔ ꯑꯣꯏꯅ ꯂꯧꯕꯅꯦ꯫ ꯑꯗꯣ ꯁꯤꯁꯤꯅ ꯀꯦꯁꯤꯗꯤꯌꯥ ꯑꯅ ꯑꯩꯈꯣꯏꯒꯤ ꯇꯟ ꯃꯔꯛꯇ ꯆꯤꯁ ꯃꯌꯥꯝ ꯍꯥꯞꯄꯒ ꯔꯣꯜ ꯇꯧꯕꯅꯦ꯫ ꯁꯤꯅ ꯀꯆꯣꯔꯤꯒꯤ ꯇꯥꯏꯞꯇꯗꯤ ꯇꯧꯋꯦ, ꯕꯠ ꯗꯤꯐ꯭ꯔꯦꯟ ꯑꯣꯏ꯫ ꯑꯗꯒꯤ ꯁꯤꯁꯤꯅ, ꯁꯤꯁꯨ ꯃꯣꯏꯒꯤ ꯇꯟ ꯇꯧꯔꯒ, ꯇꯟ ꯌꯥꯝ ꯁꯤꯖꯤꯟꯅꯩꯌꯦ ꯃꯣꯏꯁꯦ꯫ ꯃꯦꯛꯁꯤꯀꯟꯁꯤꯡꯁꯦ ꯇꯟ ꯌꯥꯝ ꯁꯤꯖꯤꯟꯅꯩ꯫ ꯑꯗꯨꯒ ꯑꯩꯈꯣꯏꯒꯤ ꯏꯟꯗꯤꯌꯟꯒꯤ ꯀꯩꯅꯣꯒꯁꯨ ꯍꯥꯏꯐꯦꯠꯁꯨ ꯃꯥꯟꯅꯩ, ꯖꯤꯔꯥꯒꯨꯝꯕ ꯀꯔꯤ ꯀꯥꯁꯨ ꯑꯗꯨꯝ ꯁꯤꯖꯤꯟꯅꯩ꯫ ꯑꯗꯒꯤ ꯁꯤꯅ ꯃꯤꯛꯁ ꯚꯦꯖꯤꯇꯦꯕꯜꯅꯤ꯫ ꯂꯣꯏꯔꯦ, ꯀꯅꯥꯅꯕꯨ ꯀꯣꯠꯂ ꯆꯥꯔꯤꯅꯣ ꯁꯤꯕꯨ? ꯑꯩ ꯑꯝꯇ ꯆꯥꯍꯧꯗ꯭ꯔꯦ꯫ ꯑꯗꯒꯤ ꯁꯤꯁꯤꯅ ꯒ꯭ꯔꯦꯇꯦꯠ ꯆꯤꯁꯅꯤ꯫ ꯑꯁꯤꯅ ꯃꯣꯏꯅ ꯁꯥꯜꯁꯥ ꯍꯥꯏ꯫ ꯑꯩꯈꯣꯏꯒꯤꯗ ꯍꯥꯏꯔꯒ, ꯏꯟꯗꯤꯌꯟꯗ ꯍꯥꯏꯔꯒꯅ ꯑꯩꯈꯣꯏꯒꯤ ꯀꯩꯅꯣ, ꯀꯣꯔꯤꯌꯦꯟꯗꯔ, ꯃꯣꯔꯣꯛ ꯇꯦꯛꯄ ꯇꯧꯔꯒ ꯆꯠꯅꯤꯅꯦ꯫ ꯃꯣꯔꯣꯛ ꯑꯗꯨꯝ ꯁꯥꯏ, ꯍꯥꯎꯋꯤ꯫ ꯃꯣꯏꯁꯨ ꯃꯣꯔꯣꯛ ꯌꯥꯝ ꯆꯥꯏ꯫ ꯀꯩꯅꯣ ꯇꯧꯋꯦ꯫ ꯑꯗꯩ ꯁꯤꯅ ꯁꯦꯂꯠꯅꯤ꯫ ꯑꯗꯒꯤ ꯁꯤꯅ ꯐ꯭ꯔꯦꯁ ꯀ꯭ꯔꯤꯝ ꯍꯥꯏꯇꯥꯔꯦ, ꯁꯥꯔ ꯀ꯭ꯔꯤꯝ꯫ ꯑꯩꯈꯣꯏ ꯁꯪꯒꯣꯝ ꯃꯄꯥꯟ ꯀꯩꯅꯣꯗ ꯐꯪꯕꯗꯣ, ꯀꯔꯤꯕ, ꯀꯩꯅꯣꯗ, ꯁꯪꯒꯣꯝ ꯐꯝꯕꯗ ꯃꯊꯛꯇ ꯀꯥꯕꯗꯣ꯫ ꯑꯗꯒꯤ ꯁꯤꯅ ꯔꯦꯗꯤꯁ, ꯁꯤ ꯔꯦꯗꯤꯁꯁꯨ ꯌꯥꯝ ꯆꯥꯏ ꯃꯣꯏꯁꯦ, ꯑꯗꯣ ꯍꯥꯎꯋꯦ ꯌꯥꯝꯅ꯫ ꯑꯗꯣ, ꯑꯣ, ꯁꯤꯅ ꯒ꯭ꯋꯥꯀꯣꯃꯣꯂꯤ, ꯁꯤꯁꯨ ꯀꯣꯠꯄꯩ ꯖꯥꯠꯇ ꯀꯣꯠꯇꯅ ꯂꯣꯏꯔꯦ꯫ ꯂꯣꯏꯕꯩ ꯃꯇꯝꯗꯅꯦ ꯑꯩꯅ ꯀꯥꯞꯆꯔꯤꯁꯦ꯫ ꯑꯗꯒꯤ ꯁꯤ ꯌꯥꯝ ꯆꯥꯔꯦ, ꯅꯤꯅꯥꯁꯨ ꯀꯩ ꯀꯩꯅꯣ ꯀꯣꯠꯇꯅ ꯆꯥꯔꯦ꯫ ꯑꯗꯒꯤ ꯏꯁꯩꯁꯨ ꯅꯨꯡꯉꯥꯏꯔꯦ꯫ ꯃꯥ ꯀꯩꯅꯣꯗꯤ ꯖꯦꯅꯤꯇꯥꯗꯤ ꯀꯔꯤꯝ ꯆꯥꯗ꯭ꯔꯦ ꯃꯥꯅ ꯇꯧꯔꯤꯁꯦ꯫ ꯂꯣꯏꯈ꯭ꯔꯕ꯭ꯔꯣ? ꯑꯗꯒꯤ ꯑꯄꯨ, ꯑꯗꯩ ꯑꯄꯨꯁꯨ ꯃꯥꯁꯨ ꯐꯖꯅ ꯐꯨꯖꯜꯂꯦ ꯃꯥ ꯉꯁꯤ꯫ ꯒꯤꯇꯥꯟꯖꯂꯤꯁꯨ ꯍꯦꯜꯄꯤꯡ ꯑꯍꯨꯝꯂꯛꯇꯤ ꯁꯨꯔ ꯃꯥꯅꯦ꯫ ꯑꯦꯟꯖꯦꯂꯥꯁꯨ ꯄꯪꯅꯣꯞ ꯅꯣꯞꯄ ꯅꯠꯇꯦ꯫ ꯑꯗꯣ ꯑꯩꯒꯤꯗꯤ ꯃꯄꯩ ꯑꯃ ꯄꯩꯔꯦ, ꯆꯤꯡꯃꯥꯏꯃꯨꯛ ꯄꯩꯔꯦ꯫ ꯁꯤ ꯑꯝꯇ ꯑꯩ ꯊꯨꯒꯥꯏꯈꯤꯒꯦ꯫ ꯑꯗꯣ ꯑꯩꯈꯣꯏ ꯌꯦꯡꯉꯣ ꯆꯥꯛꯇꯣ꯫ ꯀꯗꯥꯏꯅꯣ ꯆꯥꯛꯄꯣ? ꯏꯃꯥ, ꯆꯥꯛꯁꯤꯗꯤ ꯀꯩꯅꯦꯒꯦ? ꯑꯅꯤ ꯂꯧꯔꯣ꯫ ꯁꯤꯒꯤꯁꯦ ꯃꯣꯏ ꯃꯦꯛꯁꯤꯀꯟꯒꯤ ꯇꯥꯀꯣ ꯀꯧꯋꯦ꯫ ꯁꯤꯒꯤꯁꯦ ꯑꯩꯅꯅꯦ ꯃꯅꯤꯄꯨꯔꯗ ꯔꯦꯁꯇꯨꯔꯦꯟ ꯃꯆꯥ ꯑꯃꯒ ꯍꯥꯡꯖꯔꯗꯤ, ꯁꯤꯒꯤꯁꯦ ꯌꯥꯝ ꯇꯧꯖꯅꯤꯡꯕ ꯀꯩꯅꯣꯅꯤ꯫ ꯑꯗꯣ ꯁꯤ ꯇꯟ ꯃꯆꯥ, ꯀꯩꯅꯣ ꯍꯧꯔꯒ, ꯑꯩꯈꯣꯏꯒꯤ ꯇꯟ ꯃꯆꯥ ꯃꯆꯥ ꯍꯥꯏꯇꯥꯔꯦ, ꯌꯥꯝ ꯆꯥꯎꯍꯟꯗꯦ ꯃꯥꯏꯁꯦ꯫ ꯑꯗꯨꯒ ꯃꯤꯠꯁꯦ ꯆꯤꯀꯟ ꯇꯧꯒꯦ ꯌꯥꯏ, ꯄꯣꯔꯛ ꯇꯧꯒꯦ ꯌꯥꯏ, ꯕꯤꯐ ꯇꯧꯒꯦ ꯌꯥꯏ꯫ ꯑꯗꯨ ꯇꯧꯔꯒ ꯃꯣꯏꯒꯤ ꯇꯥꯀꯣꯒꯤ ꯃꯤꯛꯁ ꯑꯃ ꯂꯩꯔꯤ, ꯃꯤꯛꯁꯇꯨ ꯌꯥꯝ ꯂꯥꯏꯅ ꯁꯦꯝꯕ ꯌꯥꯏ꯫ ꯀꯩꯅꯣ ꯇꯧꯔꯒ, ꯖꯤꯔꯥꯁꯨ ꯌꯥꯎꯏ, ꯆꯤꯂꯤ ꯄꯥꯎꯗꯔ, ꯑꯅꯤꯌꯟ ꯄꯥꯎꯗꯔ ꯃꯌꯥꯝ ꯌꯥꯎꯋꯦ꯫ ꯌꯥꯝ ꯏꯖꯤꯂꯤ ꯁꯦꯝꯕ ꯌꯥꯏ ꯔꯦꯁꯤꯄꯤꯁꯦ꯫ ꯑꯗꯨꯒ ꯁꯤꯗ ꯆꯝꯄ꯭ꯔꯥ ꯑꯃ ꯍꯥꯞꯄꯦ, ꯁꯤ ꯁꯠ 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 ꯁꯨꯝꯖꯤꯜꯂꯅꯤ꯫ ꯑꯗꯒꯤ ꯀꯩꯅꯣ, ꯑꯅꯤꯌꯟ ꯍꯥꯞꯄꯦ, ꯑꯗꯒꯤ ꯑꯩꯈꯣꯏꯅ ꯃꯣꯔꯣꯛ, ꯎ ꯃꯣꯔꯣꯛ ꯃꯆꯦꯠ ꯃꯆꯦꯠ ꯐ꯭ꯔꯦꯁ ꯈꯔ ꯍꯥꯞꯆꯕ ꯑꯗꯨꯝ ꯌꯥꯏ꯫ ꯃꯣꯗꯤꯐꯥꯏ ꯇꯧꯒꯦ ꯍꯥꯏꯔꯒ ꯌꯥꯝ ꯄꯥꯝꯃꯦ, ꯁꯤ ꯌꯥꯝ ꯍꯥꯎꯋꯦ꯫ ꯁꯤꯅ ꯀꯩꯅꯣꯅꯦ, ꯕꯤꯐꯅꯦ, ꯁ꯭ꯇꯦꯛꯇꯒꯤ ꯁꯦꯝꯕ ꯄꯣꯔꯛꯅꯦ꯫ ꯄꯣꯔꯛꯁꯦ ꯃꯣꯏꯅ 8 ꯑꯋꯥꯔꯁ ꯁ꯭ꯃꯣꯛ ꯇꯧꯔꯒ ꯊꯝꯕ ꯄꯣꯔꯛꯅꯦ꯫ ꯁ꯭ꯔꯤꯝꯞꯅꯦ, ꯀꯩꯅꯣ, ꯄ꯭ꯔꯣꯟ ꯍꯥꯏꯇꯥꯔꯦ꯫ ꯌꯥꯏ꯫ ꯀꯟꯁꯤꯅ ꯌꯣꯝꯃꯒ ꯆꯛ ꯇꯧꯔꯒ ꯌꯥ ꯃꯅꯨꯡꯗ ꯇꯣꯛꯅ ꯂꯪꯁꯤꯟꯂ ꯂꯣꯏꯔꯦ꯫ ꯁꯥꯏꯗ ꯃꯅꯨꯡꯗ ꯂꯪꯁꯤꯟꯂ ꯂꯣꯏꯔꯦ꯫ ꯂꯣꯏꯔꯦ꯫ ꯔꯥꯖꯃꯥ ꯑꯃꯨꯕꯒꯤ ꯇꯥꯏꯞꯅꯦ꯫ ꯔꯥꯖꯃꯥ ꯑꯃꯨꯕ꯫ ꯃꯣꯏ ꯃꯦꯛꯁꯤꯀꯟ ꯌꯥꯝ ꯆꯥꯏ꯫ ꯌꯥꯝ ꯆꯝꯅ ꯊꯣꯡꯉꯦ꯫ ꯍꯥꯎꯋꯦ꯫ ꯍꯥꯏꯗꯤ ꯅ꯭ꯌꯨ ꯀꯩꯅꯣꯅꯦ꯫ ꯃꯅꯤꯄꯨꯔꯗ if somebody can start a Mexican business, restaurant, ꯑꯁ, ꯌꯥꯝ ꯊꯤꯅ ꯅꯨꯡꯉꯥꯏꯅꯤ꯫ ꯃꯣꯏ ꯃꯦꯛꯁꯤꯀꯟ ꯃꯔꯣꯟꯗ ꯏꯁꯩ ꯅꯨꯡꯉꯥꯏꯕ ꯑꯃꯁꯨ ꯁꯛꯂꯛꯑꯦ꯫ ꯊꯥꯏꯅꯒꯤ 80sꯀꯤ ꯃ꯭ꯌꯨꯖꯤꯛꯀꯗꯤ ꯃꯥꯜꯂꯦ ꯏꯁꯩꯁꯦ꯫ ꯃꯦꯇꯥꯂꯤꯀꯥꯒꯤꯒꯗꯤ ꯃꯥꯜꯂꯦꯕ ꯍꯧꯔꯛꯄꯗ꯫ ꯃꯥꯅꯦ, ꯃꯥꯅꯦ꯫ ꯀꯣꯛꯇꯦꯜꯅꯤ, ꯃꯥꯔꯒꯔꯤꯇꯥ, ꯑꯗꯨꯒ ꯃꯣꯔꯣꯛ ꯑꯇꯦꯛꯄ ꯍꯥꯞꯄ꯫ ꯃꯣꯔꯣꯛ ꯑꯇꯦꯛꯄ ꯇꯦꯁ ꯑꯍꯥꯟꯕꯅꯦ ꯑꯩ ꯇ꯭ꯔꯥꯏ ꯇꯧꯔꯤꯁꯦ꯫ ꯃꯣꯔꯣꯛ ꯁꯥꯔꯒ ꯍꯥꯎꯋꯦ ꯍꯥꯏ ꯌꯥꯝꯅ꯫ ꯄꯥꯆꯧꯁꯦ ꯃꯌꯨꯝꯗ ꯃꯇꯨ ꯃꯆꯥꯅ ꯁꯦꯕꯥ ꯇꯧꯗꯨꯅ ꯂꯩꯖꯒꯗꯕꯗꯣ ꯅꯤꯡꯁꯤꯡ ꯂꯩꯔꯦ꯫ ꯀꯌꯥꯝ ꯍꯩꯔꯦ ꯌꯦꯡꯉꯣ, ꯀꯌꯥꯝ ꯍꯩꯔꯦ ꯌꯦꯡꯉꯣ꯫ ꯎꯔꯦꯗꯅ, ꯎꯔꯦꯗꯅ ꯁꯦ, ꯎꯔꯦꯗꯅ ꯌꯦꯡꯉꯣ꯫ ꯇꯥꯟꯒ ꯂꯧ ꯂꯧꯗꯅ꯫ ꯎꯔꯦꯗꯅ꯫ ꯇꯥꯟꯒ ꯂꯧꯗꯅ꯫ ꯃꯌꯥꯡ ꯏꯀꯪ ꯀꯪꯉꯒ Thank you. Have a good night. ꯑꯩꯈꯣꯏ ꯉꯁꯤꯁꯦ ꯆꯥꯕ ꯂꯣꯏꯔꯦ, ꯗꯤꯅꯔ ꯆꯥꯕ ꯂꯣꯏꯔꯦ, ꯌꯨꯝꯗ ꯍꯜꯂꯅꯤ꯫ ꯍꯜꯂꯝꯗꯥꯏꯀꯥꯟꯒꯤ ꯑꯩꯈꯣꯏ ꯁꯤꯗ ꯉꯁꯥꯏꯒꯤꯗꯣ ꯄꯦꯟꯗꯦ, ꯉꯁꯥꯏꯒꯤ ꯇꯤꯛꯇꯣꯛꯇꯣ ꯄꯦꯟꯗꯦ, ꯑꯗꯨꯅ ꯑꯃꯨꯛ ꯑꯩ ꯅꯝꯃꯛꯑꯒꯦ, ꯇꯧꯔꯣ꯫ ꯅꯪ ꯇꯧ, ꯅꯪ ꯅꯝꯕꯤꯔꯛꯑꯣ꯫ ꯑꯩ ꯐꯝ ꯁꯦꯁ, ꯌꯥꯏ, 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 ꯌꯥꯏ꯫ ꯑꯣ, ꯕꯥꯏ꯫ ꯃꯊꯪ ꯚꯤꯗꯤꯑꯣꯗ ꯑꯃꯨꯛ ꯎꯅꯔꯁꯤ꯫ ꯕꯥꯏ ꯕꯥꯏ꯫ ꯕꯥꯏ꯫ ꯍꯋꯥꯏ ꯕꯣꯔꯥꯕꯤ ꯁꯦꯁ, ꯕꯥꯏ꯫ ꯕꯥꯏ꯫ ꯃꯥꯗꯤ ꯀꯩꯅꯣ ꯆꯥꯔꯣꯏ, ꯍꯪꯉꯣꯏ ꯆꯥ꯫ ꯇꯥꯔꯥꯅ, ꯕꯥꯏ꯫ ꯕꯥꯏ, ꯕꯥꯏ, ꯕꯥꯏ꯫